ꯑꯩꯈꯣꯏ ꯒꯥꯔꯤ ꯈꯨꯗꯤꯡꯃꯛꯇ ꯌꯥꯎꯔꯤꯕ ꯕ꯭ꯔꯦꯛꯀꯨꯝꯕꯅꯤ ꯍꯥꯏꯇꯥꯔꯦ꯫ ꯕ꯭ꯔꯦꯛ ꯌꯥꯎꯗꯕ ꯒꯥꯔꯤ ꯐꯅꯌꯥꯝꯅ ꯌꯥꯡꯅ ꯊꯧꯕ ꯌꯥꯏ ꯍꯥꯏꯔꯒꯁꯨ, ꯕ꯭ꯔꯦꯛ ꯌꯥꯎꯗꯕ ꯒꯥꯔꯤ ꯀꯅꯥꯝꯇꯅ ꯊꯧꯅꯤꯡꯉꯣꯏ꯫ ꯑꯗꯨꯃꯥꯏꯅ ꯇꯧꯗꯅ ꯑꯩꯈꯣꯏ ꯃꯤꯗꯤꯌꯥꯒꯤ ꯋꯥꯟ ꯑꯣꯐ the ꯔꯣꯜꯁꯤ, ꯀꯤ ꯔꯣꯜꯁꯤ ꯕ꯭ꯔꯦꯛꯅꯤ꯫ ꯁꯔꯀꯥꯔꯗ ꯐ꯭ꯔꯣꯝ ꯇꯥꯏꯝ ꯇꯨ ꯇꯥꯏꯝ ꯑꯩꯈꯣꯏꯅ ꯀꯩꯅꯣ ꯍꯥꯏꯖꯕ ꯍꯥꯏꯇꯥꯔꯦ, ꯁꯤꯗ ꯀꯔꯤ ꯁꯣꯏꯔꯒꯦ ꯍꯥꯏꯕꯁꯤ ꯍꯥꯏꯔꯀꯥꯟꯗ ꯁꯔꯀꯥꯔꯅ ꯃꯗꯨ ꯔꯦꯁꯄꯣꯟ ꯇꯧꯔꯛꯄ꯫ ꯑꯗꯨꯅ critical analysis of government scheme ꯃꯌꯥꯝ ꯇꯧꯕꯒ ꯂꯣꯏꯅꯅ ꯁ꯭ꯀꯤꯝꯁꯤ ꯀ꯭ꯔꯤꯇꯤꯀꯦꯜꯂꯤ ꯑꯦꯅꯥꯂꯥꯏꯁ ꯇꯧꯗ꯭ꯔꯤꯉꯩꯗ ꯄ꯭ꯔꯖꯥꯅ ꯁ꯭ꯀꯤꯝꯁꯤ ꯌꯥꯎꯕ ꯑꯃꯗꯤ ꯆꯪꯉꯦ꯫ ꯄ꯭ꯔꯖꯥꯅ ꯁ꯭ꯀꯤꯝꯁꯤ ꯈꯪꯗ꯭ꯔꯕ, ꯌꯥꯎꯗ꯭ꯔꯕ, ꯑꯗꯨ ꯇꯥꯔꯒꯗꯤ ꯑꯩꯈꯣꯏꯅꯁꯨ ꯀ꯭ꯔꯤꯇꯤꯀꯦꯜꯂꯤ ꯑꯦꯅꯥꯂꯥꯏꯁ ꯇꯧꯕ ꯂꯩꯔꯣꯏꯗꯣꯏꯅꯦ꯫ ꯑꯗꯨꯅ ꯑꯩꯈꯣꯏꯅ ꯁꯨꯝ ꯎꯏ, ꯐꯤꯁꯔꯤ ꯈꯛꯇ ꯅꯠꯇꯦ, ꯇꯣꯉꯥꯟ ꯇꯣꯉꯥꯟꯕ ꯗꯤꯄꯥꯔꯠꯃꯦꯟꯗ, ꯚꯥꯔꯠ ꯁꯔꯀꯥꯔꯒꯤ ꯑꯣꯏꯕ, ꯃꯅꯤꯄꯨꯔ ꯁꯔꯀꯥꯔꯒꯤ ꯑꯣꯏꯕ ꯇꯣꯉꯥꯟ ꯇꯣꯉꯥꯟꯕ ꯁ꯭ꯀꯤꯝ ꯃꯌꯥꯝ ꯑꯃ ꯂꯥꯛꯑꯦ꯫ ꯕꯠ ꯑꯟꯐꯣꯔꯆꯨꯅꯦꯠꯂꯤ ꯁꯤꯒꯤ ꯁ꯭ꯀꯤꯝ ꯃꯌꯥꯝꯁꯤ ꯄ꯭ꯔꯖꯥ ꯃꯌꯥꯝꯁꯤ ꯈꯪꯗꯕꯅ ꯃꯔꯝ ꯑꯣꯏꯔꯒ ꯑꯩꯈꯣꯏ ꯋꯥꯏꯗꯂꯤ ꯏꯝꯄ꯭ꯂꯤꯃꯦꯟ ꯇꯧꯗꯕ ꯑꯃꯁꯨꯡ ꯄ꯭ꯔꯖꯥꯒꯤ ꯔꯦꯁꯄꯣꯟ ꯂꯥꯛꯇꯕ꯫ ꯑꯗꯨꯅ ꯃꯔꯝ ꯑꯣꯏꯔꯀꯥꯟꯁꯤꯗ ꯀꯩꯗꯧꯔꯦ, ꯑꯩꯈꯣꯏꯒꯤ ꯃꯅꯤꯄꯨꯔꯒꯤ ꯑꯣꯏꯅ ꯆꯥꯎꯈꯠ ꯊꯧꯔꯥꯡ ꯄꯨꯝꯅꯃꯛꯁꯦ ꯈꯔ ꯀꯣꯟꯁꯇ꯭ꯔꯦꯟ ꯑꯗꯨꯝ ꯈꯔ ꯂꯩꯔꯦ ꯍꯥꯏꯇꯥꯔꯦ꯫ ꯑꯗꯨꯅ ꯐꯤꯁꯔꯤꯒꯤ ꯃꯇꯥꯡꯗ ꯑꯩꯈꯣꯏ ꯍꯥꯟꯅ ꯌꯥꯝ ꯈꯟꯅꯈ꯭ꯔꯦ, ꯏꯚꯟ ꯀꯩꯅꯣꯗ ꯆꯠꯇꯅ, ꯂꯣꯛꯇꯥꯛꯇ ꯆꯠꯇꯅ ꯑꯃꯨꯛ ꯈꯟꯅꯈ꯭ꯔꯦ꯫ ꯑꯩꯈꯣꯏ ꯉꯥ ꯆꯥꯕ ꯂꯝꯅꯤ꯫ ꯉꯥ ꯆꯥꯕ ꯂꯝ ꯑꯁꯤ ꯑꯩꯈꯣꯏ ꯍꯧꯖꯤꯛ ꯐꯥꯎꯕꯗ ꯃꯦꯇ꯭ꯔꯤꯛ ꯇꯟ ꯁꯣꯝꯗ ꯃꯄꯥꯟꯗꯒꯤ ꯏꯝꯄꯣꯔꯠ ꯇꯧꯔꯤ, ꯑꯟꯙ꯭ꯔ ꯄ꯭ꯔꯗꯦꯁꯇꯒꯤ ꯇꯧꯔꯤ, ꯃꯄꯥꯟꯗꯒꯤ ꯇꯧꯔꯤ ꯃꯌꯥꯝꯁꯦ ꯀꯔꯤꯒꯤꯅꯣ? ꯉꯁꯤ ꯑꯩꯈꯣꯏ ꯂꯣꯛꯇꯥꯛꯀꯨꯝꯕ ꯆꯥꯎꯔ ꯆꯥꯎꯔꯕ ꯋꯥꯇꯔ ꯕꯣꯗꯤꯁ ꯃꯌꯥꯝ ꯂꯩꯅ ꯂꯩꯅ ꯑꯩꯈꯣꯏ ꯉꯥ ꯀꯩꯗꯧꯕꯒꯤ ꯏꯝꯄꯣꯔꯠ ꯇꯧꯔꯤꯕꯅꯣ ꯍꯥꯏꯕꯁꯤꯗ ꯑꯩꯈꯣꯏ ꯅꯩꯅꯗꯅ ꯂꯥꯛꯏ꯫ ꯑꯃꯁꯨꯡ ꯏꯝꯄꯣꯔꯠ ꯇꯧꯕ ꯁꯤꯗ ꯀꯔꯤ ꯀꯔꯝꯕ ꯑꯩꯈꯣꯏꯒꯤ ꯐꯣꯔꯃꯜꯗꯤꯍꯥꯏꯗ ꯁꯤꯖꯤꯟꯅꯔꯛꯇꯅ ꯍꯦꯜꯊꯇ ꯁꯣꯛꯂꯛꯄ, ꯁꯤ ꯃꯌꯥꯝꯁꯨ ꯑꯩꯈꯣꯏ ꯂꯣꯏ ꯅꯩꯅꯈ꯭ꯔꯦ ꯍꯥꯏꯇꯥꯔꯦ꯫ ꯑꯗꯣ ꯁꯤ ꯃꯌꯥꯝꯁꯤ ꯊꯤꯡꯒꯦ ꯍꯥꯏꯕ ꯇꯥꯔꯒꯗꯤ ꯑꯩꯈꯣꯏꯅ ꯗꯤꯃꯥꯟꯁꯤꯗꯤ ꯃꯤ ꯌꯥꯝꯈꯠꯂꯛꯄ ꯃꯇꯨꯡ ꯏꯟꯅ ꯗꯤꯃꯥꯟꯗꯤ ꯍꯥꯏꯒꯠꯂꯛꯀꯅꯤ꯫ ꯀ꯭ꯋꯦꯁꯆꯟ ꯏꯁ, ꯃꯁꯤꯒꯤ ꯗꯤꯃꯥꯟꯁꯦ ꯑꯩꯈꯣꯏꯒꯤ ꯐꯤꯁꯔꯤꯗ ꯂꯩꯕꯤꯔꯤꯕ ꯗꯤꯄꯥꯔꯠꯃꯦꯟ ꯑꯃꯁꯨꯡ ꯏꯆꯤꯟ ꯏꯅꯥꯎꯁꯤꯡꯅ ꯃꯁꯤ ꯄꯤꯕ ꯉꯝꯃꯤꯕ꯭ꯔꯥ? ꯄꯤꯕ ꯉꯝꯗꯕꯗꯒꯤꯅꯤ ꯃꯄꯥꯟꯗꯒꯤ ꯂꯥꯛꯏꯁꯦ꯫ ꯄꯤꯕ ꯉꯝꯃꯛꯄ ꯀꯥꯟꯗꯗꯤ ꯃꯄꯥꯟꯗꯒꯤ ꯄꯣꯠꯁꯤ ꯂꯥꯛꯑꯣꯏ꯫ ꯑꯗꯨꯒ ꯀꯦꯃꯤꯀꯦꯜꯂꯤ ꯇ꯭ꯔꯤꯇꯦꯗ ꯑꯣꯏꯕ ꯉꯥ ꯃꯌꯥꯝꯁꯤ ꯉꯔꯥꯡ ꯅꯍꯥꯟꯁꯨ ꯑꯩꯈꯣꯏ ꯚꯦꯖꯤꯇꯦꯕꯜꯗ ꯀꯦꯃꯤꯀꯦꯜ ꯇ꯭ꯔꯤꯠꯃꯦꯟ ꯇꯧꯕꯒꯤ ꯚꯥꯏꯔꯦꯜ ꯑꯣꯏꯕꯗ ꯐꯥꯕ ꯈꯣꯠꯄ ꯌꯥꯝ ꯌꯥꯎꯅꯈ꯭ꯔꯦ꯫ ꯑꯗꯣ ꯃꯁꯤ ꯑꯩꯈꯣꯏ ꯃꯃꯥꯡꯒꯤ ꯑꯩꯈꯣꯏ ꯋꯥꯛꯁꯣꯞꯇ ꯈꯪꯕ ꯉꯝꯃꯤ, ꯃꯄꯥꯟꯗ ꯂꯥꯛꯄ ꯉꯥꯁꯤꯡꯁꯦ ꯍꯌꯤꯡꯗ ꯇꯣꯡꯗꯦ ꯍꯥꯏꯀꯣ꯫ ꯍꯌꯤꯡꯅ ꯇꯣꯡꯗ꯭ꯔꯤꯁꯦ ꯑꯩꯈꯣꯏꯅ ꯌꯥꯝ ꯐꯗꯧ ꯈꯜꯂꯦ, ꯍꯌꯤꯡ ꯇꯣꯡꯗꯦ ꯀꯥꯏꯅ꯫ ꯀꯦꯃꯤꯀꯦꯜꯂꯤ ꯐꯖꯅ ꯇ꯭ꯔꯤꯇꯦꯠ ꯇꯧꯔꯕꯗꯨꯗꯤ ꯍꯌꯤꯡꯗꯤ ꯑꯗꯨꯝ ꯇꯣꯡꯉꯔꯣꯏ, ꯍꯌꯤꯡꯁꯨ ꯀꯦꯃꯤꯀꯦꯜ ꯀꯤꯕꯅꯤꯅ꯫ ꯑꯗꯨꯃꯥꯏꯅ ꯇꯧꯗꯅ ꯃꯁꯥ ꯃꯎ ꯌꯥꯝꯗꯤ ꯐꯅꯗꯤ ꯎꯕ, ꯕꯠ ꯃꯅꯨꯡꯗ ꯀꯔꯤ ꯌꯥꯎꯔꯤꯒꯦ ꯑꯗꯨ ꯈꯪꯗꯅ ꯑꯩꯈꯣꯏ ꯆꯥꯔ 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 ꯆꯥꯔꯒ ꯉꯁꯤꯗꯤ ꯍꯣꯁꯄꯤꯇꯥꯜꯒꯤ ꯏꯟꯗꯁꯇ꯭ꯔꯤ ꯑꯃ ꯃꯅꯤꯄꯨꯔꯗ ꯌꯥꯝ ꯀꯟꯅ ꯆꯥꯎꯈꯠꯂꯦ꯫ ꯂꯣꯏ ꯂꯤꯡꯛ ꯉꯥꯛꯇꯅꯦ꯫ ꯑꯗꯨꯅ ꯑꯩꯈꯣꯏꯅ ꯍꯥꯏꯖꯅꯤꯡꯕꯗ ꯑꯣꯅꯔꯦꯕꯜ ꯃꯤꯅꯤꯁꯇꯔꯅ ꯌꯥꯕꯤꯔꯛꯄ ꯑꯩꯈꯣꯏꯒꯤ ꯃꯤꯗꯤꯌꯥꯒꯤ ꯔꯣꯜꯁꯨ ꯈꯪꯕꯤꯕ ꯑꯣꯏꯅ ꯀ꯭ꯔꯤꯇꯤꯀꯦꯜ ꯑꯦꯅꯥꯂꯥꯏꯁꯤꯁ ꯑꯦꯁ ꯋꯦꯜ ꯑꯦꯁ ꯁꯔꯀꯥꯔꯅ ꯄꯥꯏꯔꯤꯕ ꯁ꯭ꯀꯤꯝ ꯃꯌꯥꯝꯁꯦ ꯄ꯭ꯔꯖꯥꯗ ꯌꯧꯍꯟꯕ ꯍꯥꯏꯕꯁꯦ ꯃꯤꯗꯤꯌꯥꯒꯤ ꯈꯨꯠꯊꯥꯡ ꯅꯠꯇ꯭ꯔꯗꯤ꯫ ꯑꯗꯨꯗ ꯑꯃꯨꯛ ꯃꯤꯗꯤꯌꯥ ꯍꯥꯏꯕ ꯄꯣꯠꯁꯤꯗ ꯃꯤꯗꯤꯌꯥ ꯑꯩꯈꯣꯏ ꯏꯠꯁꯦꯜꯐꯁꯤ ꯁ꯭ꯀꯤꯝꯁꯦ ꯑꯩꯈꯣꯏꯁꯨ ꯇꯝꯕ ꯑꯃ ꯆꯪꯉꯦ꯫ ꯑꯗꯣ ꯑꯃꯨꯛ ꯃꯁꯤꯗꯤ ꯄ꯭ꯔꯖꯥꯗ ꯌꯧꯍꯟꯁꯦꯅ ꯃꯤꯗꯤꯌꯥ ꯈꯔ ꯇꯧꯔꯒ ꯄ꯭ꯔꯦꯁ ꯀꯟꯐꯔꯦꯟꯁ ꯇꯧꯔꯒ ꯍꯥꯏꯕ ꯃꯇꯝꯗ ꯃꯤꯗꯤꯌꯥꯅ ꯃꯗꯨꯒꯤ ꯄꯣꯠꯇꯣ ꯑꯃꯨꯛ ꯃꯃꯨꯠ ꯇꯥꯅ ꯈꯪꯗ꯭ꯔꯒꯗꯤ ꯑꯃꯨꯛ ꯆꯠꯀꯗꯧꯔꯤꯕ ꯋꯥꯈꯜꯂꯣꯟ ꯅꯠꯇ꯭ꯔꯒ ꯆꯠꯀꯗꯧꯔꯤꯕ ꯋꯥꯍꯩ ꯋꯥꯇꯥ ꯄꯨꯝꯅꯃꯛꯁꯦ ꯂꯥꯟꯅ ꯆꯠꯈꯤꯗꯅ ꯅꯦꯒꯦꯇꯤꯚ ꯆꯠꯄꯁꯨ ꯌꯥꯎꯗꯣꯔꯤꯕꯅꯤ꯫ ꯑꯗꯨꯅ ꯑꯩꯈꯣꯏꯅ ꯉꯁꯤ ꯇꯧꯖꯔꯤꯕ ꯋꯥꯔꯛꯁꯣꯞꯁꯤ ꯀꯔꯝꯕ ꯂꯦꯚꯦꯜꯒꯤꯅꯣ ꯍꯥꯏꯕꯗ, ꯔꯤꯄꯣꯔꯇꯔꯁꯤꯡꯅ ꯐꯤꯜꯗ ꯆꯠꯂꯨꯔꯅꯤ, ꯄ꯭ꯔꯦꯁ ꯀꯟꯐꯔꯦꯟꯁ ꯇꯧꯕ, ꯑꯣꯅꯔꯦꯕꯜ ꯃꯤꯅꯤꯁꯇꯔꯅ ꯇꯧꯕ, ꯑꯩꯈꯣꯏꯒꯤ ꯗꯥꯏꯔꯦꯛꯇꯔꯅ ꯇꯧꯕ ꯃꯌꯥꯝꯗꯨ ꯃꯣꯏꯅ ꯏꯔ ꯄꯨꯔꯛꯑꯅꯤ꯫ ꯇꯧꯕꯇꯕꯨ ꯏꯔꯛꯏꯕ ꯄꯣꯠ ꯃꯌꯥꯝꯁꯤꯒ ꯗꯦꯁꯛꯇ ꯐꯝꯃꯒ ꯑꯩꯈꯣꯏ ꯍꯥꯏꯔꯤꯕ ꯄꯣꯠꯇꯨ ꯄꯥꯎ ꯑꯣꯟꯊꯣꯛꯄꯗ ꯆꯪꯉꯤꯕ ꯃꯤꯠ ꯃꯔꯛꯇ ꯂꯩꯕ ꯑꯩꯈꯣꯏꯒꯤ ꯗꯦꯁꯛ ꯑꯦꯗꯤꯇꯔꯁ, ꯁꯕ ꯑꯦꯗꯤꯇꯔꯁ, ꯁꯤ ꯃꯌꯥꯝꯁꯤ ꯑꯃꯨꯛ ꯔꯤꯄꯣꯔꯇꯔꯅ ꯄꯨꯔꯛꯏ ꯄꯣꯠꯇꯨ ꯃꯣꯏꯁꯨ ꯈꯪꯕ ꯆꯪꯕ꯫ ꯑꯗꯨꯅ ꯑꯩꯈꯣꯏ ꯑꯦꯗꯤꯇꯔꯁ ꯒꯤꯜꯒꯤ ꯃꯊꯧꯁꯤ ꯀꯔꯤꯅꯣ ꯍꯥꯏꯕꯗ, ꯑꯩꯈꯣꯏꯒꯤ ꯁꯤꯒꯨꯝꯕ ꯖꯔꯅꯦꯂꯤꯁ ꯃꯌꯥꯝꯒꯤ ꯃꯄꯥꯡꯒꯜ ꯀꯟꯈꯠꯍꯟꯕꯁꯦ ꯑꯩꯈꯣꯏꯒꯤ ꯏꯊꯧꯅꯦ, ꯑꯩꯈꯣꯏꯒꯤ ꯃꯦꯟꯗꯦꯠꯅꯦ꯫ ꯑꯗꯨꯒꯤ ꯃꯈꯥꯗꯅꯤ ꯉꯁꯤ ꯑꯩꯈꯣꯏꯅ ꯄꯥꯡꯊꯣꯛꯆꯔꯤꯁꯦ꯫ ꯑꯗꯨꯅ ꯑꯩꯈꯣꯏꯅ ꯑꯥꯎꯠꯔꯤꯆ ꯄ꯭ꯔꯣꯒ꯭ꯔꯥꯝꯁꯤ ꯌꯥꯝꯅ ꯃꯔꯨ ꯑꯣꯏꯕ ꯍꯥꯏꯇꯥꯔꯦ꯫ ꯍꯥꯏꯗꯤ ꯉꯁꯤ ꯑꯩꯈꯣꯏꯅ ꯁꯤꯗꯩꯗ ꯅꯩꯅꯔꯕ ꯃꯇꯨꯡꯗ ꯑꯩꯈꯣꯏꯒꯤ ꯃꯤꯗꯤꯌꯥꯒꯤ ꯏꯆꯤꯟ ꯏꯅꯥꯎꯁꯤꯡꯅ ꯂꯩꯔꯤꯕ ꯑꯩꯈꯣꯏꯒꯤ ꯀꯩꯅꯣꯁꯤꯗꯒꯤ ꯑꯃꯨꯛ ꯄ꯭ꯔꯖꯥ ꯃꯌꯥꯝꯁꯤꯗ ꯍꯦꯟꯅ ꯑꯦꯋꯦꯔ ꯄꯤꯕ ꯍꯥꯏꯇꯥꯔꯦ꯫ ꯁꯤ ꯌꯥꯝꯅ ꯗꯔꯀꯥꯔ ꯑꯣꯏ ꯍꯥꯏꯅ ꯁꯨꯃꯥꯏꯅ ꯊꯝꯖꯅꯤꯡꯉꯤ꯫ ꯑꯗꯨꯒ ꯃꯔꯨꯑꯣꯏꯅ ꯑꯩꯈꯣꯏꯒꯤ ꯐꯤꯁꯔꯤ ꯗꯤꯄꯥꯔꯠꯃꯦꯟꯅ ꯀꯟꯅ ꯍꯣꯠꯅꯔꯀꯥꯟꯗ ꯍꯧꯖꯤꯛꯇꯤ ꯍꯥꯟꯅ ꯃꯃꯥꯡꯗ ꯑꯩꯈꯣꯏꯅ ꯃꯄꯥꯟꯗꯒꯤ ꯉꯥ ꯂꯩꯕꯗ ꯑꯩꯈꯣꯏ ꯑꯦꯅꯨꯋꯦꯜꯂꯤ ꯆꯍꯤ ꯑꯃꯗ ꯑꯩꯈꯣꯏꯅ ꯑꯩꯈꯣꯏꯒꯤ ꯃꯄꯥꯟꯗ ꯊꯥꯗꯣꯛꯑꯝꯕꯁꯤ ꯄꯩꯁꯥꯁꯤ ꯆꯥꯎꯔꯥꯛꯅ 400 ꯀ꯭ꯔꯣꯔꯒꯨꯝꯕ ꯑꯩꯈꯣꯏ ꯆꯥꯗꯤꯡ ꯇꯧꯔꯦ ꯍꯥꯏꯇꯥꯔꯦ꯫ ꯑꯩꯈꯣꯏꯅ ꯑꯗꯨ ꯉꯥꯁꯤ ꯂꯩꯅꯕ ꯍꯣꯠꯅꯕꯗ 400 ꯀ꯭ꯔꯣꯔꯒꯨꯝꯕꯁꯤ ꯑꯩꯈꯣꯏ ꯃꯄꯥꯟꯗ ꯊꯥꯗꯣꯛꯄ ꯍꯥꯏꯇꯥꯔꯦ꯫ ꯑꯗꯨꯕꯨ ꯐꯤꯁꯔꯤ ꯗꯤꯄꯥꯔꯠꯃꯦꯟꯅ ꯀꯟꯅ ꯍꯣꯠꯅꯔꯀꯥꯟꯗ ꯍꯟꯗꯛꯇꯤ ꯑꯩꯈꯣꯏ 200 ꯀ꯭ꯔꯣꯔꯒꯨꯝꯕꯗꯤ ꯑꯩꯈꯣꯏ ꯁꯦꯚ ꯇꯧꯕ ꯉꯝꯃꯤ ꯍꯥꯏꯇꯥꯔꯦ꯫ 400ꯗꯣ ꯃꯗꯨ ꯔꯤꯗ꯭ꯌꯨꯁ ꯇꯧꯔꯕ ꯃꯇꯨꯡꯗ, ꯗꯤꯀ꯭ꯔꯤꯁ ꯇꯧꯔꯕ ꯃꯇꯨꯡꯗ ꯍꯧꯖꯤꯛꯁꯤ 200 ꯀ꯭ꯔꯣꯔꯃꯨꯛꯇ ꯉꯥꯏꯁꯜꯂꯛꯑꯦ ꯍꯥꯏꯇꯥꯔꯦ꯫ ꯑꯗꯨꯅ ꯁꯨꯃꯥꯏꯅ ꯇꯧꯅ ꯑꯩꯈꯣꯏ ꯐꯤꯁꯔꯤ ꯗꯤꯄꯥꯔꯠꯃꯦꯟꯅ ꯀꯟꯅ ꯍꯣꯠꯅꯔꯒ ꯑꯩꯈꯣꯏ ꯃꯁꯤꯒꯤ ꯄꯣꯠꯊꯣꯛꯁꯤ ꯍꯦꯟꯅ ꯍꯦꯟꯒꯠꯅꯕ ꯍꯥꯏꯗꯅ ꯑꯩꯈꯣꯏ ꯂꯩꯅꯅꯕ ꯍꯣꯠꯅꯔꯤ꯫ ꯑꯗꯨꯒ ꯃꯔꯨꯑꯣꯏꯅ ꯑꯩꯈꯣꯏꯒꯤ ꯃꯅꯤꯄꯨꯔ ꯑꯇꯣꯞꯄ ꯁ꯭ꯇꯦꯠꯁꯤꯡꯁꯤꯒꯁꯨ ꯌꯦꯡꯅꯔꯨꯕ ꯃꯇꯝꯗ ꯑꯩꯈꯣꯏꯒꯤ, ꯀꯩ ꯍꯥꯏꯇꯥꯔꯦ, ꯑꯩꯈꯣꯏꯒꯤ ꯋꯦꯠꯂꯦꯟ ꯍꯥꯏꯒꯗ꯭ꯔꯥ, ꯑꯩꯈꯣꯏꯒꯤ ꯏꯁꯤꯡ ꯂꯩꯕ ꯖꯒꯥꯁꯤ ꯑꯗꯨꯝ ꯐꯖꯅ, ꯍꯥꯏꯗꯤ ꯄꯣꯇꯦꯟꯁꯤꯌꯦꯜ ꯂꯩꯕ ꯑꯗꯨꯒꯨꯝꯕ ꯃꯅꯤꯄꯨꯔꯁꯦ ꯑꯗꯨꯝ ꯑꯣꯏ ꯍꯥꯏꯗꯅ ꯁꯨꯃꯥꯏꯅ ꯊꯝꯖꯅꯤꯡꯉꯤ꯫ ꯍꯥꯏꯗꯤ ꯂꯣꯛꯇꯥꯛ ꯂꯦꯛ, ꯑꯗꯒꯤ ꯗꯥꯝ ꯃꯌꯥꯝ ꯑꯃ ꯂꯩ꯫ ꯑꯗꯨꯅ ꯁꯤꯗꯩꯗ ꯍꯦꯟꯅ ꯃꯦꯟ ꯐꯣꯀꯁ ꯄꯤ ꯇꯥꯔꯒꯗꯤ, ꯍꯦꯟꯅ ꯊꯋꯥꯏ ꯌꯥꯎ ꯇꯥꯔꯒꯗꯤ ꯑꯩꯈꯣꯏꯒꯤ ꯄ꯭ꯔꯗꯛꯁꯟꯁꯦ ꯍꯦꯟꯅ ꯍꯦꯟꯒꯠꯂꯛꯄ ꯉꯝꯒꯅꯤ ꯍꯥꯏꯗꯅ ꯁꯨꯃꯥꯏꯅ ꯊꯝꯖꯅꯤꯡꯉꯤ꯫ ꯑꯩ ꯃꯃꯥꯡꯒꯤ ꯇꯥꯔꯝ ꯑꯩꯅ ꯐꯤꯁꯔꯤ ꯗꯤꯄꯥꯔꯠꯃꯦꯟ ꯍꯦꯛ ꯄꯥꯏꯔꯕ ꯃꯇꯨꯡ ꯆꯍꯤ ꯑꯃ ꯐꯥꯗ꯭ꯔꯤꯉꯩꯗ ꯑꯩ ꯇ꯭ꯔꯤꯄꯨꯔꯥꯗ ꯚꯤꯖꯤꯠ ꯑꯃ ꯆꯠꯂꯤ꯫ ꯇ꯭ꯔꯤꯄꯨꯔꯥꯗ ꯚꯤꯖꯤꯠ ꯆꯠꯂꯨꯕꯗꯨ ꯃꯔꯨꯑꯣꯏꯅ ꯑꯩꯈꯣꯏꯒꯤ ꯃꯅꯤꯄꯨꯔꯁꯤꯒ ꯌꯦꯡꯅꯕ ꯃꯇꯝꯗ ꯇ꯭ꯔꯤꯄꯨꯔꯥꯅ ꯍꯦꯟꯅ ꯄꯤꯛꯏ꯫ ꯑꯗꯨꯕꯨ ꯃꯣꯏꯒꯤꯅ ꯇꯧꯔꯤꯕ ꯃꯣꯏꯒꯤ ꯐꯤꯁꯀꯤ ꯀꯜꯆꯔ ꯑꯗꯒꯤ ꯃꯗꯨꯗ ꯃꯣꯏꯒꯤ ꯄ꯭ꯔꯗꯛꯁꯟ ꯍꯦꯟꯅ ꯍꯦꯟꯒꯠꯂꯛꯅꯕ ꯍꯣꯠꯅꯕꯁꯦ ꯑꯗꯨꯛꯀꯤ ꯃꯇꯤꯛ ꯌꯥꯝꯅ ꯁꯥꯏꯟꯇꯤꯐꯤꯀꯦꯂꯤ ꯑꯗꯨꯒ ꯌꯥꯝ ꯊꯋꯥꯏ ꯌꯥꯎꯅ ꯍꯣꯠꯅꯕꯗꯨ ꯊꯦꯡꯅꯔꯛꯄ ꯍꯥꯏꯇꯥꯔꯦ꯫ ꯑꯗꯨꯅ ꯃꯔꯝ ꯑꯣꯏꯔꯀꯥꯟꯗ ꯑꯩꯈꯣꯏ ꯃꯅꯤꯄꯨꯔꯗꯁꯨ ꯑꯗꯨꯒꯤ ꯁꯦꯝ ꯃꯣꯏꯅ ꯂꯧꯈꯠꯂꯤꯕ ꯁ꯭ꯀꯤꯝꯁꯤꯡ ꯑꯗꯨꯒ ꯃꯣꯏꯅ ꯄꯥꯏꯈꯠꯂꯤꯕ ꯇꯦꯛꯅꯣꯂꯣꯖꯤꯗꯣ ꯑꯩꯈꯣꯏꯒꯤ ꯃꯅꯤꯄꯨꯔꯗꯁꯨ ꯇꯧ ꯇꯥꯔꯒꯗꯤ ꯑꯩꯈꯣꯏꯒꯤ ꯄ꯭ꯔꯗꯛꯁꯟꯁꯤ ꯍꯦꯟꯅ ꯁ꯭ꯀꯦꯜ ꯑꯞ ꯑꯣꯏꯕꯒꯤ ꯈꯨꯗꯣꯡꯆꯥꯕꯁꯨ ꯂꯩꯒꯅꯤ ꯍꯥꯏꯗꯅ ꯑꯩ ꯁꯨꯃꯥꯏꯅ ꯊꯝꯖꯅꯤꯡꯉꯤ꯫ ꯑꯗꯨꯅ ꯃꯔꯨꯑꯣꯏꯅ ꯑꯩꯈꯣꯏꯒꯤ ꯑꯣꯜ ꯏꯟꯗꯤꯌꯥꯒꯤ ꯑꯣꯏꯅ ꯑꯩꯈꯣꯏ ꯄ꯭ꯔꯥꯏꯝ ꯃꯤꯅꯤꯁꯇꯔ ꯃꯠꯁ꯭ꯌ ꯁꯝꯄꯗ ꯌꯣꯖꯅꯥ ꯍꯥꯏꯅ PMMSY ꯍꯥꯏꯗꯅ ꯁꯤꯒꯤ ꯁ꯭ꯀꯤꯝꯁꯤꯒꯤ ꯃꯈꯥꯗ ꯑꯩꯈꯣꯏꯒꯤ ꯏꯟꯗꯤꯌꯥꯒꯤ ꯑꯣꯏꯅ, ꯃꯅꯤꯄꯨꯔ ꯈꯛꯇꯒꯤ ꯅꯠꯇꯅ ꯏꯟꯗꯤꯌꯥꯒꯤ ꯑꯣꯏꯅ ꯑꯩꯈꯣꯏꯒꯤ ꯉꯥꯒꯤ ꯄ꯭ꯔꯗꯛꯁꯟꯁꯤ ꯍꯦꯟꯅ ꯁ꯭ꯀꯦꯜ ꯑꯞ ꯑꯣꯏꯅꯕ, ꯁ꯭ꯀꯦꯜ ꯑꯞ ꯑꯣꯏꯇꯥꯔꯒꯗꯤ ꯉꯁꯥꯏꯒꯤ ꯉꯥꯃꯤꯁꯤꯡꯗꯁꯨ, ꯐꯤꯁ ꯐꯥꯔꯃꯔꯁꯤꯡꯗꯁꯨ ꯃꯈꯣꯏꯒꯤ ꯁꯦꯟꯃꯤꯠꯂꯣꯟ ꯑꯣꯏꯕ ꯑꯗꯒꯤ ꯃꯣꯏꯒꯤꯗꯁꯨ ꯍꯦꯟꯅ ꯑꯐꯕ ꯏꯟꯀꯝ ꯖꯦꯅꯦꯔꯦꯠ ꯇꯧꯅꯅꯕꯒꯤ ꯑꯆꯧꯕ ꯈꯨꯗꯣꯡꯆꯥꯕ ꯑꯃ ꯄꯤꯔꯤ꯫ ꯑꯗꯨꯒ ꯍꯥꯏꯔꯤꯕ ꯁ꯭ꯀꯤꯝꯁꯤꯗꯒꯤ ꯃꯈꯥꯗ ꯑꯩꯈꯣꯏꯒꯤ ꯄꯨꯈ꯭ꯔꯤ ꯇꯧꯕꯅꯆꯤꯡꯕ, ꯉꯥꯃꯤꯗ ꯑꯩꯈꯣꯏꯒꯤ ꯂꯣꯟ ꯄꯤꯕ, ꯑꯗꯩ ꯑꯇꯣꯞ ꯑꯇꯣꯞꯄ ꯀꯩꯅꯣ ꯃꯌꯥꯝ ꯑꯃ, ꯑꯦꯛꯇꯤꯚꯤꯇꯤꯁ ꯃꯌꯥꯝ ꯑꯃ ꯁꯤꯒꯤ ꯁ꯭ꯀꯤꯝꯁꯤꯒꯤ ꯃꯈꯥꯗ ꯑꯩꯈꯣꯏ ꯄꯥꯏꯈꯠꯂꯤ꯫ ꯑꯗꯨꯅ ꯃꯁꯤꯒꯤ ꯁ꯭ꯀꯤꯝꯁꯤꯁꯨ ꯑꯩꯈꯣꯏ ꯄ꯭ꯔꯖꯥ ꯃꯤꯌꯥꯝꯗ ꯐꯖꯅ ꯑꯦꯋꯦꯔ ꯑꯣꯏꯍꯟꯕ ꯑꯃ ꯆꯪꯉꯤ ꯍꯥꯏꯕꯗꯤ ꯁꯨꯃꯥꯏꯅ ꯊꯝꯖꯅꯤꯡꯉꯤ꯫ ꯑꯗꯨꯅ ꯃꯔꯨꯑꯣꯏꯅ ꯃꯁꯤꯒꯤ ꯁ꯭ꯀꯤꯝ ꯑꯁꯤꯕꯨ ꯑꯦꯋꯦꯔ ꯑꯣꯏꯍꯟꯗꯣꯏꯁꯤꯗꯤ ꯑꯩꯈꯣꯏ ꯃꯤꯗꯤꯌꯥ ꯍꯥꯎꯁꯅ ꯇꯧꯔꯀꯥꯟꯗ ꯃꯁꯤ ꯄ꯭ꯔꯖꯥ ꯃꯤꯌꯥꯝꯗ ꯊꯨꯡꯍꯟꯗꯣꯏꯅꯤ꯫ ꯑꯗꯨꯅ ꯁꯤꯒꯨꯝꯕ ꯄ꯭ꯔꯣꯒ꯭ꯔꯥꯝ, ꯁꯤꯒꯨꯝꯕ ꯑꯥꯎꯠꯔꯤꯆ ꯄ꯭ꯔꯣꯒ꯭ꯔꯥꯝꯁꯦ ꯑꯩꯈꯣꯏ ꯈꯟꯅ ꯅꯩꯅꯕꯁꯤ ꯌꯥꯝꯅ ꯇꯉꯥꯏ ꯐꯗꯅ ꯗꯔꯀꯥꯔ ꯑꯣꯏ ꯍꯥꯏꯅ ꯂꯧꯋꯤ꯫ ꯑꯗꯨꯒ ꯇꯦꯛꯅꯤꯀꯦꯜ ꯁꯦꯁꯟꯗꯅ ꯍꯦꯟꯅꯁꯨ ꯍꯦꯟꯅ, ꯃꯗꯨꯅꯁꯨ ꯍꯦꯟꯅ ꯑꯩꯅ ꯉꯥꯡꯉꯤꯁꯤꯗꯤ ꯈꯔ ꯄꯣꯏꯟ ꯈꯔ ꯈꯔ ꯉꯥꯡꯖꯕꯩ ꯋꯥꯅꯤ, ꯇꯦꯛꯅꯤꯀꯦꯜ ꯁꯦꯁꯟꯗꯅ ꯍꯦꯟꯅ ꯑꯩ ꯃꯔꯤꯛ ꯆꯨꯝꯅ ꯀꯩꯅꯣ ꯇꯧꯕ ꯉꯝꯒꯅꯤ ꯍꯥꯏꯅ ꯁꯨꯃꯥꯏꯅ ꯊꯝꯖꯅꯤꯡꯉꯤ꯫ ꯑꯗꯨꯅ ꯃꯔꯨꯑꯣꯏꯅ ꯁꯤ ꯐꯤꯁꯔꯤ ꯗꯤꯄꯥꯔꯠꯃꯦꯟ ꯈꯛꯇꯒꯤ ꯋꯥ ꯅꯠꯇꯕ, ꯁꯣꯁꯤꯌꯦꯜ ꯋꯦꯜꯐꯤꯌꯔꯒꯤꯕꯨꯁꯨ ꯑꯣꯏꯔꯣ, ꯑꯃꯒꯤꯁꯨ ꯑꯣꯏꯔꯣ, ꯁꯨꯃꯥꯏꯅ ꯇꯧꯗꯅ ꯗꯤꯄꯥꯔꯠꯃꯦꯟ ꯗꯤꯄꯥꯔꯠꯃꯦꯟꯒꯤꯁꯤꯡꯁꯤ, ꯁꯤꯗꯩꯗ ꯂꯩꯔꯤꯕ ꯑꯩꯈꯣꯏꯒꯤ ꯒ꯭ꯔꯤꯚꯥꯟꯁꯦꯁ ꯃꯌꯥꯝ ꯑꯣꯏꯕ ꯌꯥꯏ, ꯁ꯭ꯀꯤꯝ ꯃꯌꯥꯝ ꯑꯣꯏꯕ ꯌꯥꯏ, ꯑꯗꯒꯤ ꯄꯥꯏꯈꯠꯂꯛꯄ ꯊꯕꯛ ꯊꯧꯔꯝ ꯃꯌꯥꯝ ꯑꯣꯏꯕ ꯌꯥꯏ, ꯃꯁꯤ ꯔꯤꯐ꯭ꯂꯦꯛ ꯇꯧ ꯇꯥꯔꯒꯗꯤ ꯄ꯭ꯔꯖꯥ ꯃꯌꯥꯝꯅꯁꯨ ꯍꯥꯏꯔꯤꯕ ꯗꯤꯄꯥꯔꯠꯃꯦꯟꯁꯤꯡ ꯑꯁꯤ ꯊꯕꯛ ꯇꯧꯔꯒ ꯂꯩꯅ, ꯑꯗꯒꯤ ꯑꯐꯕ ꯊꯕꯛ ꯇꯧꯕꯤꯅ, ꯑꯐꯕ ꯊꯕꯛ ꯄꯥꯏꯈꯠꯂꯦꯅ ꯍꯥꯏꯕꯅꯆꯤꯡꯕꯁꯤꯡꯁꯤꯁꯨ ꯃꯌꯥꯝꯁꯨ ꯈꯪꯉꯒꯗꯤ, ꯃꯗꯨ ꯒ꯭ꯌꯥꯟ ꯇꯥꯃꯤꯟꯅꯅꯤ ꯍꯥꯏꯗꯅ, ꯑꯗꯒꯤ ꯁꯔꯀꯥꯔꯗꯁꯨ ꯑꯐꯕ ꯑꯣꯏꯒꯅꯤ ꯍꯥꯏꯗꯅ ꯁꯨꯃꯥꯏꯅ ꯊꯝꯖꯅꯤꯡꯉꯤ꯫ ꯑꯩ ꯀꯩꯁꯨ ꯁꯥꯡꯅ ꯍꯥꯏꯅꯤꯡꯉꯥꯏ ꯂꯩꯇꯦ꯫ ꯃꯔꯨꯑꯣꯏꯅ ꯑꯩꯈꯣꯏ ꯐꯤꯁꯔꯤ ꯗꯤꯄꯥꯔꯠꯃꯦꯟꯅ ꯑꯩꯈꯣꯏ ꯍꯣꯠꯅꯔꯤꯕ ꯑꯗꯨꯛꯀꯤ ꯃꯇꯤꯛ ꯀꯟꯅ ꯍꯣꯠꯅꯩ꯫ ꯑꯩꯈꯣꯏ ꯉꯁꯤ ꯁꯔꯦꯡꯁꯤ, ꯃꯔꯨꯑꯣꯏꯅ ꯑꯩ ꯄꯟꯖꯅꯤꯡꯕꯗ, ꯁꯔꯦꯡꯁꯤ ꯌꯥꯝꯅ ꯑꯆꯧꯕ ꯑꯦꯆꯤꯞꯃꯦꯟꯅꯤ ꯑꯩꯈꯣꯏ ꯃꯅꯤꯄꯨꯔꯒꯤ꯫ ꯃꯩꯇꯩ ꯁꯔꯦꯡꯁꯤ ꯃꯇꯝ ꯑꯃꯗ ꯑꯩꯈꯣꯏ ꯃꯥꯡꯈ꯭ꯔꯦ꯫ ꯃꯥꯡꯕꯁꯤ ꯃꯁꯤ ꯔꯤꯚꯥꯏꯚ ꯇꯧꯅꯕ ꯍꯣꯠꯅꯕꯗ ꯑꯩꯈꯣꯏ ꯑꯗꯨꯛꯀꯤ ꯃꯇꯤꯛ ꯆꯦꯂꯦꯟꯖꯦꯁꯅꯤ ꯑꯩꯈꯣꯏꯅ ꯊꯦꯡꯅꯔꯤꯕꯁꯤ꯫ ꯑꯩꯈꯣꯏ ꯇꯥꯃꯣ ꯕꯥꯂꯀ꯭ꯔꯤꯁꯅꯒꯤ ꯃꯇꯝ, ꯁꯔꯦꯡꯁꯦ ꯑꯩꯈꯣꯏ ꯀꯥꯔꯅꯤꯚꯣꯔ ꯑꯣꯏꯕꯅꯤꯅ, ꯀꯥꯔꯅꯤꯚꯣꯔꯁ ꯑꯣꯏꯕꯅꯤꯅ, ꯃꯣꯏ ꯃꯁꯦꯟꯁꯦ ꯑꯗꯨꯝ ꯆꯤꯛꯑꯒ ꯑꯗꯨꯝ ꯍꯥꯠꯇꯣꯛꯅꯩ꯫ ꯑꯗꯨꯅ ꯃꯁꯤꯒꯤ ꯃꯆꯥꯁꯤ ꯂꯧꯅꯕ ꯍꯣꯠꯅꯕꯗ ꯑꯩꯈꯣꯏꯅ ꯕꯪꯒ꯭ꯂꯥꯗꯦꯁꯇꯒꯤ ꯄꯨꯔꯛꯅꯕ ꯍꯣꯠꯅꯕ, ꯑꯗꯒꯤ ꯕꯔꯃꯥꯗꯒꯤ ꯄꯨꯔꯛꯅꯕ ꯍꯣꯠꯅꯕꯁꯤꯗ, ꯂꯝꯕꯤꯁꯤꯗꯩꯗ ꯄꯨꯔꯛꯄꯁꯤꯗꯩꯗ ꯃꯣꯏ ꯃꯁꯦꯟꯁꯨ ꯍꯥꯠꯇꯣꯛꯅꯕ, ꯑꯗꯨꯒ ꯃꯁꯤ ꯑꯃꯨꯛ ꯌꯣꯛꯈꯠꯂꯛꯅꯕ ꯍꯣꯠꯅꯕꯁꯤꯗꯩꯗ ꯑꯆꯧꯕ ꯆꯦꯂꯦꯟꯖꯦꯁ ꯃꯌꯥꯝ ꯑꯃ ꯊꯦꯡꯅꯕ ꯍꯥꯏꯇꯥꯔꯦ꯫ ꯑꯗꯩ ꯌꯣꯛꯃꯤꯟꯅꯕ ꯃꯇꯝꯗꯁꯨ ꯃꯣꯏ ꯃꯁꯦꯟꯁꯨ ꯍꯥꯠꯇꯣꯛꯅꯕꯅꯤꯅ ꯃꯁꯤ ꯑꯆꯧꯕ ꯄ꯭ꯔꯣꯕ꯭ꯂꯦꯝ ꯑꯃꯅꯤ꯫ ꯑꯗꯨꯅ ꯃꯣꯏꯁꯤ ꯃꯕꯨꯛ ꯊꯟꯅꯅꯕ ꯍꯣꯠꯅꯕꯗ ꯉꯥ ꯃꯆꯥꯁꯤꯅ ꯑꯃꯨꯛ ꯃꯣꯏꯁꯤ ꯑꯃꯨꯛ ꯃꯆꯤꯟꯖꯥꯛꯁꯤ ꯊꯥꯛꯇꯣꯏꯅꯦꯕ꯫ ꯃꯣꯏ ꯃꯆꯤꯟꯖꯥꯛꯁꯤ ꯉꯥ ꯃꯆꯥꯅ ꯑꯃꯨꯛ ꯑꯣꯏꯗꯣꯏꯅꯦꯕ꯫ ꯑꯗꯨꯃꯥꯏꯅ ꯇꯧꯗꯅ ꯍꯣꯠꯅꯔꯒ ꯂꯥꯛꯑꯦ꯫ ꯑꯗꯨꯅ ꯈ꯭ꯋꯥꯏ ꯏꯍꯥꯟ ꯍꯥꯟꯅ ꯁꯔꯦꯡ ꯃꯆꯥ ꯄꯨꯊꯣꯛꯄꯁꯦ ꯏꯟꯗꯤꯌꯥꯒꯤꯗ ꯈ꯭ꯋꯥꯏ ꯐꯥꯔꯁꯁꯦ ꯑꯩꯈꯣꯏ ꯃꯅꯤꯄꯨꯔꯅ ꯈ꯭ꯋꯥꯏ ꯏꯍꯥꯟ ꯍꯥꯟꯕ ꯑꯣꯏꯔꯦ ꯍꯥꯏꯕꯁꯤ ꯑꯩ ꯃꯌꯥꯝꯗ ꯃꯗꯨꯒꯤ ꯑꯦꯆꯤꯞꯃꯦꯟꯗꯣ, ꯑꯩꯈꯣꯏ ꯐꯤꯁꯔꯤ ꯗꯤꯄꯥꯔꯠꯃꯦꯟꯒꯤ ꯑꯦꯆꯤꯞꯃꯦꯟꯗꯣ ꯊꯝꯖꯅꯤꯡꯉꯤ꯫ ꯑꯗꯨꯅ ꯐꯤꯁ ꯐꯥꯔꯃꯔꯁꯤꯡꯅꯁꯨ ꯑꯇꯟ ꯑꯈꯝ ꯂꯩꯇꯅ ꯀꯟꯅ ꯍꯣꯠꯅꯩ꯫ ꯑꯗꯨꯒ ꯁꯤꯒꯤ ꯍꯣꯠꯅꯔꯤꯕꯁꯤꯒꯤ ꯃꯊꯛꯇ ꯑꯃꯨꯛ ꯍꯦꯟꯅ ꯁꯥꯏꯟꯇꯤꯐꯤꯀꯦꯂꯤ ꯑꯩꯈꯣꯏ ꯈꯔ ꯍꯦꯟꯅ ꯑꯃꯨꯛ ꯑꯦꯐꯔꯠꯇꯨ ꯄꯤ ꯇꯥꯔꯒꯗꯤ ꯑꯩꯈꯣꯏ ꯗꯤꯃꯥꯟ ꯍꯥꯏꯕꯗꯤ ꯀꯩꯗꯧꯅꯨꯡꯗꯁꯨ ꯑꯩꯈꯣꯏꯒꯤ ꯗꯤꯃꯥꯟ ꯑꯗꯨꯝ ꯍꯦꯜꯂꯒ ꯑꯗꯨꯝ ꯂꯩꯒꯅꯤ, ꯄꯣꯄꯨꯂꯦꯁꯟ ꯋꯥꯏꯁꯇ ꯌꯦꯡꯅꯔꯨꯔꯁꯨ, ꯑꯗꯒꯤ ꯑꯃ ꯑꯃ ꯌꯦꯡꯅꯔꯁꯨ꯫ ꯃꯁꯤ ꯑꯩꯈꯣꯏ ꯁ꯭ꯇꯦꯠ ꯈꯛꯇꯒꯤ ꯋꯥ ꯅꯠꯇꯦ, ꯑꯇꯣꯞꯄ ꯑꯁꯥꯝꯗꯁꯨ ꯉꯥꯏꯔꯦ, ꯑꯗꯒꯤ ꯑꯇꯣꯞ ꯑꯇꯣꯞꯄ ꯁ꯭ꯇꯦꯠꯇꯁꯨ ꯉꯥꯏꯔꯦ꯫ ꯃꯁꯤ ꯗꯤꯃꯥꯟ ꯑꯗꯨꯝ ꯍꯦꯜꯂꯒ ꯑꯗꯨꯝ ꯂꯩꯗꯣꯏꯅꯤ꯫ ꯑꯗꯨꯃꯛꯄꯨ ꯗꯤꯃꯥꯟ ꯍꯦꯜꯂꯦ ꯍꯥꯏꯔꯒꯁꯨ ꯄ꯭ꯔꯗꯛꯁꯟꯗꯨꯅ ꯈꯔ ꯍꯦꯟꯅ ꯁ꯭ꯀꯦꯜ ꯑꯞ ꯇꯧ ꯇꯥꯔꯒꯗꯤ ꯃꯗꯨꯒꯤ ꯈꯔ ꯃꯈꯩꯗꯤ ꯑꯩꯈꯣꯏ ꯂꯩꯔꯤꯕ ꯀꯩꯅꯣꯁꯤꯗꯒꯤ ꯀꯟꯕ ꯉꯝꯒꯗ꯭ꯔꯥ ꯍꯥꯏꯕꯗꯨꯅꯤ ꯑꯩꯅ ꯊꯝꯖꯅꯤꯡꯕꯁꯦ꯫ ꯑꯗꯨ ꯃꯔꯨꯑꯣꯏꯅ ꯑꯩꯈꯣꯏ ꯃꯄꯥꯟꯗꯒꯤ ꯄꯨꯁꯤꯜꯂꯛꯏꯕ ꯉꯥꯁꯦ ꯌꯥꯔꯤꯈꯩ ꯃꯈꯩ ꯊꯤꯡꯁꯦ ꯍꯥꯏ ꯇꯥꯔꯒꯗꯤ, ꯑꯐꯕ ꯉꯥ ꯆꯥꯁꯦ ꯍꯥꯏ ꯇꯥꯔꯒꯗꯤ ꯑꯩꯈꯣꯏ ꯉꯥꯒꯤ ꯄ꯭ꯔꯗꯛꯁꯟꯁꯦ ꯑꯩꯈꯣꯏ ꯃꯅꯤꯄꯨꯔꯗ ꯍꯦꯟꯅ ꯁ꯭ꯀꯦꯜ ꯑꯞ ꯑꯣꯏꯍꯟꯕ ꯗꯔꯀꯥꯔ ꯑꯣꯏ꯫ ꯑꯗꯨꯅ ꯁ꯭ꯀꯦꯜ ꯑꯞ ꯑꯣꯏꯍꯟꯕ ꯍꯥꯏꯕꯁꯤ ꯃꯁꯤ ꯐꯤꯁ ꯐꯥꯔꯃꯔꯁꯤꯡ ꯊꯋꯥꯏ ꯌꯥꯎꯕ ꯆꯪꯉꯤ꯫ ꯑꯗꯒꯤ ꯄ꯭ꯔꯖꯥ ꯄꯨꯝꯅꯃꯛꯇ ꯑꯩꯈꯣꯏꯅ ꯃꯁꯤꯒꯤ ꯑꯩꯈꯣꯏꯒꯤ ꯉꯥꯒꯤꯁꯤ ꯑꯦꯋꯥꯔꯅꯦꯁ ꯄꯤꯔꯀꯥꯟꯗ ꯀꯃꯥꯏꯅ ꯑꯩꯈꯣꯏ ꯉꯥꯁꯤ ꯌꯣꯛꯀꯅꯤ, ꯑꯗꯩ ꯉꯥ ꯌꯣꯛꯅꯤꯡꯕꯁꯤꯡꯗ ꯑꯩꯈꯣꯏꯅ ꯀꯃꯥꯏꯅ ꯃꯣꯏꯗ ꯇꯝꯕꯤꯒꯅꯤ, ꯍꯥꯏꯗꯤ ꯑꯦꯋꯥꯔꯅꯦꯁ ꯄ꯭ꯔꯣꯒ꯭ꯔꯥꯝ ꯄꯤꯔꯀꯥꯟꯗ ꯀꯃꯥꯏꯅ ꯁ꯭ꯀꯦꯜ ꯑꯞ ꯇꯧꯒꯅꯤ ꯍꯥꯏꯕꯅꯆꯤꯡꯕꯁꯤ ꯈꯪꯍꯜꯂꯀꯥꯟꯗ ꯃꯣꯏꯗꯁꯨ ꯁꯦꯟꯃꯤꯠꯂꯣꯟꯁꯨ ꯑꯣꯏꯍꯟꯕ, ꯑꯗꯒꯤ ꯑꯩꯈꯣꯏꯒꯤ ꯁ꯭ꯇꯦꯠꯀꯤꯁꯨ ꯁꯦꯟꯃꯤꯠꯂꯣꯟꯁꯨ ꯑꯣꯏꯕ, ꯑꯗꯨ ꯑꯣꯏꯇꯥꯔꯒꯗꯤ ꯑꯩꯈꯣꯏ ꯌꯥꯝꯅ ꯑꯐꯕ ꯁ꯭ꯇꯦꯠ ꯑꯃꯁꯨ ꯑꯣꯏꯅꯤ, ꯑꯗꯨꯒ ꯐꯤꯁꯔꯤ ꯗꯤꯄꯥꯔꯠꯃꯦꯟꯁꯨ ꯑꯆꯧꯕ ꯀꯥꯟꯅꯕ ꯑꯃ ꯑꯣꯏꯒꯅꯤ ꯍꯥꯏꯅ ꯑꯩ ꯁꯨꯃꯥꯏꯅ ꯊꯝꯖꯅꯤꯡꯉꯤ꯫ ꯑꯗꯨꯅ ꯑꯩ ꯀꯩꯁꯨ ꯍꯥꯏꯅꯤꯡꯉꯥꯏ ꯂꯩꯇꯦ꯫ ꯃꯈꯥ ꯇꯥꯕꯗꯤ ꯇꯦꯛꯅꯤꯀꯦꯜ ꯁꯦꯁꯟꯒꯤ ꯑꯩꯈꯣꯏꯒꯤ ꯑꯗꯨꯅ ꯍꯦꯟꯅ ꯃꯔꯤꯛ ꯆꯨꯝꯒꯗꯧꯕ ꯃꯥꯜꯂꯦ꯫ ꯑꯗꯨꯅ ꯑꯩꯈꯣꯏ ꯋꯥꯐꯝ ꯈꯔꯁꯤ ꯊꯝꯖꯔꯀꯥꯟꯗ ꯑꯩꯒꯤ ꯈꯨꯗꯤꯡꯗ ꯂꯩꯔꯤꯕ ꯁ꯭ꯀꯤꯝ ꯃꯌꯥꯝꯁꯤꯒꯤ ꯑꯩꯈꯣꯏ ꯃꯅꯤꯄꯨꯔꯒꯤ ꯏꯚꯟ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ, ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯁꯤ ꯐꯥꯎꯕ ꯌꯥꯎꯔꯕꯅꯤ ꯃꯥꯏ ꯁ꯭ꯀꯤꯝꯁꯤꯗꯀꯣ꯫ ꯑꯗꯨ ꯄ꯭ꯔꯖꯥꯗꯗꯤ ꯈꯪꯗ꯭ꯔꯤꯕ꯫ ꯁꯤꯒꯨꯝꯕꯁꯦ ꯑꯩꯈꯣꯏꯅ ꯇꯧꯃꯤꯟꯅꯔꯒ, ꯈꯪꯃꯤꯟꯅꯔꯒ, ꯑꯩꯈꯣꯏ, ꯀꯩ ꯍꯥꯏꯇꯥꯔꯦ, ꯄ꯭ꯔꯖꯥꯗ ꯌꯧꯍꯟꯕꯤꯕ, ꯃꯥꯏ ꯁ꯭ꯀꯤꯝ ꯍꯥꯏꯕ ꯄꯣꯔꯇꯦꯜꯁꯤ ꯁꯤꯖꯤꯟꯅꯕꯤꯌꯨ ꯍꯥꯏꯕꯒꯤ ꯀꯩꯅꯣꯁꯤꯁꯨ ꯄꯕ꯭ꯂꯤꯛꯇ ꯌꯧꯍꯟꯕꯤꯕ꯫ ꯑꯗꯨꯒ ꯍꯣꯏ, IPRꯗ ꯑꯩꯁꯨ ꯅꯍꯥꯟ ꯃꯟꯗꯦꯗꯒꯤ ꯑꯣꯐꯤꯁꯇ ꯖꯣꯏꯟ ꯇꯧꯔꯦ꯫ ꯑꯗꯨꯕꯨ ꯃꯄꯨꯡ ꯐꯥꯅ ꯐꯝꯕ ꯉꯝꯗ꯭ꯔꯤ꯫ ꯑꯩ ꯀꯥꯡꯈꯟ ꯌꯥꯝ ꯆꯦꯜꯂꯤ꯫ ꯑꯁꯣꯝꯒꯤ ꯍꯥꯟꯅꯒꯤ ꯁꯣꯁꯤꯌꯦꯜ ꯋꯦꯜꯐꯤꯌꯔꯁꯨ ꯊꯥꯗꯣꯛꯄ ꯌꯥꯗꯕ ꯑꯆꯧꯕ ꯗꯤꯄꯥꯔꯠꯃꯦꯟ ꯑꯃ ꯑꯣꯏꯕꯅꯤꯅ, ꯁꯦꯟꯁꯤꯇꯤꯚ ꯑꯣꯏꯕꯅꯤꯅ, ꯑꯁꯣꯝꯗ ꯑꯃꯨꯛ ꯆꯦꯟꯒꯅꯤ, ꯑꯔꯕꯥꯟ ꯗꯤꯕꯂꯞꯃꯦꯟꯗ ꯑꯃꯨꯛ ꯆꯦꯟꯒꯅꯤ, ꯁꯤꯗ ꯑꯃꯨꯛ ꯆꯦꯟꯒꯅꯤ ꯇꯧꯔꯒ ꯑꯩꯒꯤ ꯇꯤꯝ ꯐꯖꯅ ꯐꯝꯃꯤꯟꯅꯕ ꯐꯪꯗ꯭ꯔꯤ꯫ ꯑꯗꯨꯃꯛꯄꯨ ꯑꯩꯈꯣꯏ ꯖꯣꯏꯟ ꯗꯥꯏꯔꯦꯛꯇꯔ ꯇꯥꯃꯣ ꯔꯃꯦꯁ ꯍꯧꯖꯤꯛ ꯌꯥꯎꯕꯤꯔꯤ꯫ ꯑꯩꯈꯣꯏ ꯇꯥꯟꯅꯔꯒ ꯀꯩꯒꯨꯝꯕ ꯃꯌꯥꯝꯗ